Good morning. ꯉꯁꯤꯒꯤ ꯚꯤꯗꯤꯑꯣ ꯌꯦꯡꯃꯤꯟꯅꯔꯁꯦ꯫ ꯑꯗꯣ ꯉꯁꯤꯁꯦ ꯈꯤꯇꯪ ꯑꯩꯅ ꯉꯟꯅ ꯍꯥꯞꯀꯦꯅ ꯍꯥꯄꯛꯄꯅꯦꯀꯣ, ꯍꯥꯏꯗꯤ ꯀꯩꯅꯣ ꯑꯣꯏꯕꯅꯤꯅ, ꯕꯣꯔ ꯑꯣꯏꯕꯅꯤꯅ, ꯍꯥꯏꯗꯤ ꯂꯥꯏ ꯈꯣꯏꯔꯝꯕꯒꯤ ꯇꯥꯏꯃꯤꯡ, ꯑꯗꯒꯤ ꯀꯩꯀꯩ ꯀꯠꯄ ꯌꯥꯒꯗꯒꯦ, ꯑꯗꯨꯅꯆꯤꯡꯕ ꯃꯌꯥꯝꯗꯣ ꯑꯩ ꯍꯥꯏꯐꯦꯠꯇꯪ ꯁꯤꯌꯔ ꯇꯧꯒꯦꯅ ꯈꯤꯇꯪ ꯉꯜꯂꯦ꯫ ꯊꯦꯡꯅ ꯍꯥꯞꯄꯒꯗꯤ ꯄꯨꯡ 7, 8ꯒꯨꯝꯕ ꯈꯤꯇꯪ ꯑꯗꯨꯃꯥꯏꯅ ꯇꯥꯕꯁꯨꯗ ꯌꯥꯎꯋꯤꯅꯀꯣ꯫ ꯑꯗꯨ ꯇꯥꯔꯒꯁꯨ ꯑꯩꯅ ꯈꯔ ꯉꯁꯤꯁꯦ ꯈꯔ ꯉꯟꯅ ꯍꯥꯞꯄꯒꯗꯤ ꯇꯧꯒꯗꯕ, ꯂꯩꯒꯗꯕ ꯑꯣꯏꯔꯣ, ꯅꯠꯇ꯭ꯔꯒ ꯀꯠꯀꯗꯕ ꯑꯣꯏꯔꯣ, ꯈꯔ ꯅꯪꯅꯕꯒꯤꯗꯃꯛꯇꯅꯤꯀꯣ꯫ ꯑꯗꯣ ꯍꯥꯏꯐꯦꯠ ꯌꯦꯡꯃꯤꯟꯅꯔꯁꯦꯀꯣ꯫ ꯑꯗꯣ ꯑꯍꯥꯟꯕꯗꯀꯣ, ꯉꯁꯤꯁꯦ ꯑꯉꯧꯕ ꯃꯆꯨ, ꯅꯍꯥꯟꯈꯩꯗꯤ ꯑꯩꯈꯣꯏꯅ ꯅꯣꯡꯃꯥꯏꯖꯤꯡ ꯍꯥꯏꯔꯒꯗꯤ ꯄꯤꯡ ꯀꯩꯅꯣ ꯇꯧꯕ ꯈꯣꯠꯄ ꯍꯥꯏꯕꯅꯦ꯫ ꯁꯦꯠꯄꯒꯤ ꯑꯣꯏꯅ ꯍꯥꯏꯔꯒꯗꯤ ꯉꯁꯤꯁꯦꯀꯣ, ꯍꯥꯏꯗꯤ ꯋꯥꯏꯠ ꯀꯂꯔ ꯁꯦꯠꯄꯤꯌꯣꯀꯣ꯫ ꯋꯥꯏꯠꯁꯤꯅ ꯀꯩꯅꯣ ꯇꯧꯔꯤꯁꯦ, ꯍꯥꯏꯗꯤ ꯉꯁꯥꯏꯒꯤ ꯑꯩꯈꯣꯏꯅ ꯅꯍꯥꯟ ꯀꯩꯅꯣ ꯍꯧꯔꯛꯄꯗꯒꯤ, ꯑꯩꯈꯣꯏꯒꯤ ꯆꯥꯎꯔꯦꯟ ꯍꯧꯕ ꯍꯧꯔꯛꯄ, ꯑꯗꯨ ꯃꯣꯏꯅ, ꯑꯩꯈꯣꯏꯅ ꯅꯕꯔꯥꯇ꯭ꯔꯤ ꯀꯥꯏꯅꯒ ꯍꯥꯏꯅꯕꯗꯣ, ꯅꯨꯃꯤꯠ ꯈꯨꯗꯤꯡꯒꯤ ꯑꯗꯨꯗꯁꯨ ꯀꯂꯔ ꯇꯣꯉꯥꯜꯂꯦꯕ, ꯑꯩꯈꯣꯏꯒꯤ ꯃꯟꯗꯦ, ꯇ꯭ꯋꯤꯁꯗꯦ, ꯋꯦꯅꯁꯗꯦ ꯅꯠꯇꯕꯤꯗ꯫ ꯑꯗꯣ ꯁꯤꯒꯤ ꯅꯨꯃꯤꯠꯁꯤꯗ ꯍꯥꯏꯇꯥꯔꯦꯀꯣ, ꯁꯤꯗ, ꯁꯤꯒꯤ ꯅꯨꯃꯤꯠ ꯅꯤꯄꯥꯅꯤ ꯆꯟꯕ ꯅꯨꯃꯤꯠꯁꯦ, ꯍꯥꯏꯗꯤ ꯁꯤꯗ ꯑꯩꯈꯣꯏꯅ ꯃꯥꯒꯤ ꯀꯂꯔ ꯇꯥꯕꯁꯦꯀꯣ, ꯍꯥꯏꯗꯤ ꯀꯩꯅꯣ ꯑꯣꯏꯌꯦꯕ, ꯑꯉꯧꯕ ꯃꯆꯨ ꯑꯣꯏꯀꯣ꯫ ꯑꯗꯨꯗꯨꯅ ꯌꯥꯔꯒꯗꯤ ꯗ꯭ꯔꯦꯁꯇꯗꯤ ꯉꯁꯤ ꯑꯉꯧꯕ ꯃꯆꯨꯒꯨꯝꯕ ꯁꯦꯠꯄꯤꯌꯣ, ꯂꯩ ꯑꯉꯧꯕꯒꯨꯝꯕ ꯀꯠꯄꯤꯌꯣꯀꯣ, ꯌꯥꯝ ꯐꯩꯀꯣ꯫ ꯍꯥꯏꯗꯤ ꯑꯉꯧꯕꯁꯦ ꯀꯩꯅꯣ ꯍꯥꯏꯕ, ꯑꯉꯧꯕꯁꯦ ꯑꯁꯦꯡꯕꯅꯦꯀꯣ, ꯑꯁꯦꯡꯕ ꯑꯗꯒꯤ ꯁꯥꯟꯇꯤ ꯐꯪꯕ, ꯍꯥꯏꯗꯤ ꯋꯥꯏꯠꯁꯦ ꯌꯥꯝꯅ ꯀꯩꯅꯣ ꯑꯣꯏꯗ꯭ꯔꯥ? ꯍꯥꯏꯗꯤ ꯋꯥꯏꯠꯁꯤꯅ ꯁꯤꯝꯕꯣꯂꯥꯏꯁ ꯇꯧꯔꯤꯁꯦ ꯀꯩꯅꯣ ꯍꯥꯏꯕ ꯃꯇꯝꯗ ꯄ꯭ꯌꯨꯔꯤꯇꯤ, ꯄꯤꯁ, ꯗꯤꯚꯥꯏꯟ ꯄ꯭ꯔꯣꯁꯄꯔꯤꯇꯤ, ꯁꯤꯒꯨꯝꯕ ꯃꯌꯥꯝꯁꯤꯅꯦꯕꯀꯣ꯫ ꯑꯗꯨꯗꯨꯅ ꯑꯩꯈꯣꯏꯅ ꯂꯥꯏ ꯈꯣꯏꯔꯝꯕ ꯃꯇꯝꯗ, ꯍꯥꯏꯗꯤ ꯌꯥꯝꯅ ꯀꯥ ꯍꯦꯟꯅ ꯀꯠꯄ ꯈꯣꯠꯄ ꯉꯝꯗ꯭ꯔꯒꯁꯨ ꯂꯩ ꯑꯉꯧꯕ ꯊꯤꯕꯤꯌꯣ, ꯂꯩ ꯑꯉꯧꯕꯒꯨꯝꯕ ꯀꯠꯄꯤꯌꯣ, ꯁꯪꯒꯣꯝꯒꯨꯝꯕ ꯀꯠꯄꯤꯕ ꯀꯩꯁꯨ ꯀꯥꯏꯗꯦꯀꯣ꯫ ꯑꯌꯨꯛꯀꯤ ꯑꯩꯈꯣꯏꯅ ꯀꯩꯅꯣ ꯇꯧꯕ ꯃꯇꯝꯗ, ꯑꯩ ꯈꯤꯇꯪ ꯃꯝꯃꯤ ꯑꯩꯅ ꯚꯤꯗꯤꯑꯣ ꯁꯦꯝꯃꯤꯁꯦꯀꯣ꯫ ꯑꯗꯣ ꯑꯃꯅ ꯑꯃꯨꯛ ꯍꯥꯏꯗꯤ ꯐꯥꯁꯇꯤꯡꯒꯨꯝꯕ ꯇꯧꯕ ꯌꯥꯝ ꯐꯩꯀꯣ ꯉꯁꯤꯒꯤ ꯅꯨꯃꯤꯠꯇ꯫ ꯐꯥꯁꯇꯤꯡ ꯇꯧꯕ ꯍꯥꯏꯔꯒꯗꯤ ꯆꯔꯥꯒꯨꯝꯕ ꯍꯦꯟꯕꯤꯕꯁꯦ꯫ ꯑꯗꯣ ꯉꯁꯤꯁꯦ ꯑꯗꯨꯝ ꯉꯝꯃꯒꯗꯤ ꯍꯣꯜ ꯗꯦꯒꯨꯝꯕ ꯍꯦꯜꯂꯒ ꯅꯨꯡꯗꯥꯡ ꯃꯦꯔꯥꯃꯦꯁꯀꯨꯝꯕ ꯑꯗꯨꯃꯥꯏꯅ ꯇꯧꯕꯤꯕꯁꯨ ꯌꯥꯏꯀꯣ꯫ ꯅꯠꯇ꯭ꯔꯒꯅ ꯍꯥꯏꯗꯤ ꯉꯁꯤꯁꯦ ꯄꯨꯔꯥ ꯍꯦꯜꯂꯒ ꯃꯊꯪꯒꯤ ꯅꯨꯃꯤꯠꯇ꯫ ꯑꯗꯣ ꯃꯔꯛꯁꯤꯗ ꯑꯃꯨꯛ ꯆꯥꯕ ꯌꯥꯕ ꯌꯥꯗꯕ ꯍꯥꯏꯅ ꯀꯩꯀꯩ ꯂꯩ? ꯍꯩ ꯔꯥꯒꯨꯝꯕ ꯆꯥꯕ ꯌꯥꯏꯀꯣ꯫ ꯍꯩ ꯔꯥ ꯍꯥꯏꯔꯒꯗꯤ ꯂꯐꯣꯏꯒꯨꯝꯕ, ꯁꯦꯝꯒꯨꯝꯕ, ꯀꯩꯒꯨꯝꯕ ꯑꯗꯨꯝꯕꯗꯤ ꯑꯗꯨꯝ ꯑꯗꯨ ꯆꯥꯕ ꯌꯥꯏ꯫ ꯏꯁꯤꯡ ꯊꯛꯄ ꯌꯥꯏ, ꯀꯩꯝꯇ ꯀꯥꯏꯗꯦꯀꯣ꯫ ꯍꯥꯏꯗꯤ ꯐꯥꯁꯇꯤꯡ ꯍꯥꯏꯔꯒ ꯍꯥꯏꯗꯤ ꯀꯩꯝꯇ ꯏꯁꯤꯡꯒ ꯇꯥꯗꯕꯤ ꯈꯣꯠꯇꯕꯤ ꯑꯗꯨꯝꯕꯗꯤ ꯇꯧꯕꯤꯒꯅꯨꯀꯣ꯫ ꯈꯤꯇꯪ ꯈꯔ ꯀꯩꯅꯣ ꯇꯧꯕ ꯑꯣꯏꯅ ꯆꯥꯕꯤꯕ, ꯑꯗꯨꯃꯥꯏꯅ ꯇꯧꯔ ꯃꯩ ꯆꯪꯗꯕꯒꯨꯝꯕ ꯑꯗꯨꯃꯥꯏꯅ ꯑꯣꯏꯅ ꯆꯥꯕꯤꯌꯣ꯫ ꯑꯗꯨꯒ ꯂꯥꯏ ꯈꯣꯏꯔꯝꯕꯒꯤ ꯇꯥꯏꯃꯤꯡꯁꯦ ꯉꯔꯥꯡꯗꯒꯤ ꯑꯗꯨꯝ ꯐꯈ꯭ꯔꯦꯀꯣ꯫ ꯉꯔꯥꯡꯒꯤ ꯅꯨꯡꯗꯥꯡꯒꯤ ꯄꯨꯡ 10, 9ꯒ ꯃꯤꯅꯤꯠ ꯁꯝꯊꯤꯡ, 53 ꯑꯗꯥꯏꯗꯒꯤꯀꯣ, ꯄꯨꯡ 10 ꯑꯗꯨꯝ ꯍꯥꯏꯔꯁꯤꯅꯦꯀꯣ, ꯉꯔꯥꯡ ꯅꯨꯡꯗꯥꯡ ꯇꯥꯡ 21ꯒꯤ ꯄꯨꯡ 10 ꯁ꯭ꯋꯥꯏꯗꯒꯤꯅ ꯐꯕ ꯃꯇꯝꯁꯦ ꯀꯔꯝ ꯀꯥꯟ ꯐꯥꯎꯅꯣ ꯍꯥꯏ ꯃꯇꯝꯗ ꯍꯣꯔꯦꯟꯒꯤ ꯅꯨꯡꯗꯥꯡ ꯋꯥꯏꯔꯝꯒꯤ ꯄꯨꯡ 7:30 ꯐꯥꯎꯕ, ꯁꯤꯒꯤ ꯃꯅꯨꯡꯗ ꯂꯥꯏ ꯈꯣꯏꯔꯝꯕꯤꯕ ꯆꯠꯀꯗꯕꯒ ꯂꯩꯔꯒꯗꯤ ꯑꯗꯨꯒꯤ ꯃꯇꯝꯗꯨꯗ ꯆꯠꯂꯒ ꯈꯣꯏꯔꯝꯕꯤꯕ ꯌꯥꯏꯀꯣ꯫ ꯑꯗꯣ ꯑꯇꯣꯞꯄ ꯉꯁꯥꯏꯒꯤ ꯅꯨꯡꯇꯤꯒꯤ ꯇꯥꯏꯃꯤꯡ ꯍꯥꯏꯕꯗꯨꯗꯤ ꯍꯥꯏꯔꯛꯑꯔꯣꯏꯒꯦꯀꯣ ꯉꯁꯤꯒꯤ ꯑꯣꯏꯅ, ꯍꯥꯏꯗꯤ ꯖꯁ ꯉꯁꯤꯒꯤ ꯑꯣꯏꯅꯗꯤ ꯍꯣꯜ ꯗꯦꯁꯦ ꯑꯗꯨꯝ ꯐꯩꯌꯦꯕ꯫ ꯑꯗꯨꯗꯨꯅ ꯉꯔꯥꯡ ꯅꯨꯡꯗꯥꯡꯗꯒꯤ ꯐꯈꯤꯕꯅꯤꯅ ꯍꯣꯔꯦꯟ ꯅꯨꯡꯗꯥꯡꯒꯤ ꯄꯨꯡ 7:30 ꯐꯥꯎꯕꯒꯤ ꯃꯅꯨꯡꯗꯀꯣ, ꯍꯥꯏꯗꯤ ꯂꯥꯏ ꯈꯣꯏꯔꯝꯕꯤꯕ ꯈꯣꯠꯀꯗꯕ ꯑꯗꯨꯝꯕ ꯃꯌꯥꯝꯗꯣ ꯂꯣꯏ ꯇꯧꯕꯤꯔꯣꯀꯣ꯫ ꯑꯗꯣ ꯑꯍꯥꯟꯕꯗ ꯑꯩꯈꯣꯏꯒꯤ ꯀꯥꯔꯠꯀꯤ ꯃꯦꯁꯦꯖ ꯌꯦꯡꯃꯤꯟꯅꯔꯁꯦꯀꯣ꯫ ꯑꯗꯣ ꯅꯝꯕꯔ ꯍꯥꯏꯔꯝꯃꯒꯗꯤ ꯅꯝꯕꯔꯁꯦ 156 ꯂꯩꯔꯦ ꯑꯩꯈꯣꯏꯒꯤ ꯑꯦꯟꯖꯦꯜ ꯅꯝꯕꯔꯁꯇꯅ꯫ ꯑꯗꯨꯒ ꯀꯂꯔ ꯄꯤꯡꯀ ꯃꯔꯨꯟꯒꯗꯣ ꯉꯁꯤꯒꯤ ꯑꯣꯏꯅꯗꯤ ꯋꯥꯏꯠ ꯑꯣꯏꯅ ꯁꯤꯖꯤꯟꯅꯕꯤꯔꯁꯤꯀꯣ꯫ ꯑꯗꯨ ꯁꯤꯗꯒꯤ ꯊ꯭ꯔꯤ ꯀꯥꯔꯠꯁ ꯈꯤꯇꯪ ꯂꯧꯊꯣꯛꯆꯔꯒꯦ꯫ ꯑꯍꯥꯟꯕ, ꯑꯅꯤꯁꯨꯕ, ꯑꯍꯨꯝꯁꯨꯕꯀꯣ꯫ ꯑꯍꯥꯟꯕꯒꯤꯁꯦꯀꯣ, ꯈꯤꯇꯪ ꯀꯩꯅꯣ ꯇꯧꯋꯦꯀꯣ, ꯍꯥꯏꯗꯤ ꯈꯔ ꯑꯩꯅ ꯈꯜꯂꯤꯕ ꯄꯣꯠꯁꯦ ꯈꯤꯇꯪ ꯋꯥꯠꯂꯤ, ꯇꯞꯅ ꯂꯥꯛꯄ, ꯍꯥꯏꯗꯤ ꯂꯣꯡ ꯇꯔꯝ ꯚ꯭ꯌꯨꯒꯨꯝꯕ ꯑꯣꯏꯕ꯫ ꯂꯣꯡ ꯇꯔꯝ ꯚ꯭ꯌꯨ ꯍꯥꯏꯔꯒꯗꯤ ꯀꯩꯅꯣ ꯍꯥꯏ ꯀꯥꯟꯁꯤꯗ, ꯑꯩꯅ ꯁꯄꯣꯁ ꯑꯩꯅ ꯊꯕꯛ ꯑꯃ ꯊꯥꯈꯤꯕ, ꯉꯥꯏꯈꯤꯕ, ꯄꯤꯈꯤꯕ ꯈꯣꯠꯈꯤꯕ ꯂꯩꯔꯒꯗꯤ ꯄꯣꯠꯇꯣ ꯇꯞꯅ ꯂꯥꯛꯄ ꯑꯣꯏꯖꯩꯕ ꯑꯩꯉꯣꯟꯗ꯫ ꯑꯗꯨꯒ ꯑꯅꯤꯁꯨꯕꯁꯤꯅ ꯉꯁꯤꯒꯤ ꯑꯣꯏꯅ ꯍꯥꯏꯗꯤ ꯃꯤ ꯄꯨꯟꯕꯅꯤ ꯈꯪꯗꯦ, ꯑꯗꯒꯤ ꯁꯦꯂꯦꯕ꯭ꯔꯦꯠ ꯇꯧꯕ, ꯁꯦꯂꯦꯕ꯭ꯔꯦꯠ ꯇꯧꯕ ꯍꯥꯏꯔꯒꯗꯤ ꯉꯁꯥꯏꯒꯤ ꯍꯥꯏꯗꯤ ꯄꯥꯔꯇꯤ ꯇꯧꯕꯗꯨꯅ ꯁꯦꯂꯦꯕ꯭ꯔꯦꯠꯅꯦ ꯍꯥꯏꯕꯗꯤ ꯌꯥꯔꯣꯏꯀꯣ꯫ ꯍꯥꯏꯗꯤ ꯑꯩꯅ ꯊꯕꯛ ꯑꯃ ꯇꯧꯕ ꯃꯇꯝꯗ, ꯊꯕꯛꯇꯣ ꯃꯪꯒꯣꯜ ꯑꯣꯏꯕ ꯃꯇꯝꯗ ꯅꯨꯡꯉꯥꯏꯕ ꯐꯣꯡꯗꯣꯛꯄꯗꯨꯅꯤꯀꯣ꯫ ꯍꯥꯏꯗꯤ ꯉꯁꯥꯏꯒꯤ ꯑꯣꯟꯂꯤ ꯖꯁ ꯍꯥꯏꯗꯤ ꯄꯥꯔꯇꯤꯡ ꯇꯧꯕ ꯈꯣꯠꯄ ꯑꯗꯨꯗꯨꯅ ꯁꯦꯂꯦꯕ꯭ꯔꯦꯁꯟꯁ ꯅꯠꯇꯦꯀꯣ꯫ ꯑꯩꯉꯣꯟꯗ ꯑꯩꯒꯤ ꯑꯦꯛꯖꯥꯝ ꯊꯥꯔꯨꯕ ꯃꯇꯝꯗ ꯑꯦꯛꯖꯥꯝꯗꯣ ꯃꯥꯏ ꯄꯥꯛꯂꯛꯄꯅꯤ ꯈꯪꯗꯦ, ꯅꯠꯇ꯭ꯔꯒ ꯊꯕꯛ ꯑꯃ ꯇꯧꯔꯨꯕ ꯃꯇꯝꯗ ꯃꯪꯒꯣꯜ ꯑꯣꯏꯔꯛꯄꯗ ꯅꯨꯡꯉꯥꯏꯕꯗꯣ, ꯅꯨꯡꯉꯥꯏꯕ ꯐꯣꯡꯗꯣꯛꯄꯗꯣ ꯑꯗꯨꯃꯥꯏꯅ ꯑꯣꯏꯅ ꯑꯣꯏꯀꯣ ꯉꯁꯤꯒꯤ ꯑꯣꯏꯅ꯫ ꯑꯍꯨꯝꯁꯨꯕꯁꯤꯅꯀꯣ, ꯑꯃꯨꯛ ꯈꯤꯇꯪ ꯉꯁꯤꯁꯦ ꯍꯥꯏꯗꯤ ꯀꯣꯟꯐ꯭ꯂꯤꯛꯀꯨꯝꯕ ꯀꯩꯒꯨꯝꯕ ꯈꯔ ꯂꯩꯀꯣ, ꯍꯥꯏꯗꯤ ꯀꯣꯟꯐ꯭ꯂꯤꯛꯅꯤ ꯈꯪꯗꯦ, ꯗꯤꯁꯑꯦꯒ꯭ꯔꯤꯃꯦꯟꯅꯤ ꯈꯪꯗꯦ, ꯗꯤꯁꯑꯄꯣꯏꯟꯠꯃꯦꯟꯠꯅꯤ ꯈꯪꯗꯦ, ꯑꯗꯨꯃꯥꯏꯅꯀꯣ꯫ ꯑꯗꯨꯗꯨꯅ ꯁꯤꯗ ꯌꯥꯔꯤꯉꯩ ꯑꯦꯚꯣꯏꯗ ꯇꯧꯊꯣꯛꯄꯤꯌꯣ꯫ ꯍꯥꯏꯗꯤ ꯉꯁꯤꯗꯤ ꯂꯥꯏꯒꯤ ꯅꯨꯃꯤꯠꯅꯦ, ꯁꯥꯟꯇꯤꯗ ꯂꯩꯕꯤꯌꯣ꯫ ꯍꯥꯏꯗꯤ ꯃꯤꯒ ꯑꯝꯇ ꯂꯩꯅꯀꯣ, ꯍꯥꯏꯗꯤ ꯃꯤꯅ ꯈꯠꯅꯕ ꯍꯧꯔꯛꯑꯒꯦꯔꯥ, ꯍꯧꯔꯛꯀꯦꯔꯥ, ꯍꯧꯔꯛꯑꯣꯏꯔꯥ, ꯑꯩꯒꯤ ꯉꯁꯤꯒꯤ ꯑꯣꯏꯅ ꯍꯥꯏꯗꯤ ꯆꯥꯟꯇꯤꯡ ꯇꯧꯕꯅꯤ ꯈꯪꯗꯦꯀꯣ꯫ ꯆꯥꯟꯇꯤꯡ ꯇꯧꯕ ꯍꯥꯏꯔꯒꯗꯤ ꯉꯁꯥꯏꯒꯤ ꯏꯁꯣꯔꯒꯤ ꯑꯩꯅ ꯅꯤꯡꯖꯔꯤꯕ ꯏꯁꯣꯔꯗꯨ ꯀꯩꯅꯣ ꯃꯔꯝꯗ ꯍꯥꯏꯇꯥꯔꯦ, ꯍꯥꯏꯗꯤ ꯆꯥꯟ ꯇꯧꯕ, ꯍꯔꯦ ꯀ꯭ꯔꯤꯁꯅ ꯁꯣꯜꯂꯦ, ꯀ꯭ꯔꯤꯁꯅ ꯅꯤꯡꯕ ꯑꯣꯏꯇꯥꯔꯗꯤ ꯍꯔꯦ ꯀ꯭ꯔꯤꯁꯅ, ꯍꯔꯦ ꯀ꯭ꯔꯤꯁꯅ, ꯑꯗꯨꯃꯥꯏꯅꯒꯨꯝꯕ ꯁꯣꯟꯕꯤꯕꯀꯣ꯫ ꯑꯗꯨꯒ ꯍꯥꯏꯗꯤ ꯑꯩꯅ ꯍꯥꯏꯁꯦ, ꯄꯥꯔꯇꯤꯀꯨꯂꯔ ꯑꯣꯏꯅ ꯑꯩꯅ ꯑꯦꯛꯖꯥꯝꯄꯜ ꯄꯤꯔꯦꯀꯣ, ꯍꯔꯦ ꯀ꯭ꯔꯤꯁꯅꯅ ꯑꯩꯅ ꯅꯤꯡꯖꯔꯤꯕ ꯏꯁꯣꯔꯗꯣ ꯑꯗꯨꯒꯤ ꯃꯃꯤꯡꯗꯣ ꯁꯣꯜꯂꯒ ꯆꯥꯟ ꯇꯧꯕ ꯌꯥꯏꯑꯕ꯫ ꯂꯣꯏꯅ ꯑꯦꯚꯣꯏꯗ ꯇꯧꯊꯣꯛꯑꯕ ꯉꯁꯤꯒꯤ ꯑꯣꯏꯅ, ꯍꯥꯏꯗꯤ ꯃꯤꯅ ꯐꯅ ꯑꯩꯉꯣꯟꯗ ꯀꯩ ꯍꯥꯏꯅꯤ, ꯍꯧꯔꯛꯑꯒꯁꯨ, ꯀꯣꯟꯐ꯭ꯂꯤꯛꯀꯨꯝꯕ ꯂꯩꯕ ꯃꯐꯝꯗꯒꯤ ꯊꯣꯛꯂꯛꯑꯒ ꯈꯣꯡ ꯊꯥꯡꯖꯟꯕ ꯃꯑꯣꯡꯗ ꯈꯣꯡ ꯍꯟꯗꯣꯔꯛꯑꯣ꯫ ꯌꯥꯔꯤꯉꯩ ꯃꯥꯟꯅꯔꯨꯅꯨ ꯀꯅꯥꯝꯇ ꯉꯁꯤꯒꯤ ꯑꯣꯏꯅ꯫ ꯍꯥꯏꯗꯤ ꯉꯁꯤꯗꯤ ꯂꯥꯏꯒꯤ ꯅꯨꯃꯤꯠꯅꯦ, ꯑꯩꯒꯤ ꯃꯨꯗ ꯑꯣꯐ ꯑꯣꯏꯍꯟꯕ ꯌꯥꯗꯦ, ꯑꯩꯉꯣꯟꯗ ꯑꯦꯅꯔꯖꯤ ꯐꯠꯇꯕ ꯆꯤꯡꯁꯤꯟꯍꯟꯕ ꯌꯥꯗꯦꯀꯣ ꯍꯥꯏꯅ ꯑꯗꯨꯃꯥꯏꯅ ꯈꯟꯗꯣꯛꯑꯒꯀꯣ꯫ ꯑꯗꯣ ꯁꯤꯗ ꯂꯩꯔꯦ ꯑꯩꯈꯣꯏꯒꯤ ꯉꯁꯤꯒꯤ ꯑꯣꯏꯅ ꯀꯥꯔꯠꯀꯤ ꯃꯦꯁꯦꯖꯅꯦ, ꯑꯗꯨꯒ ꯉꯁꯤ ꯇꯧꯕ ꯌꯥꯕ ꯈꯔꯒ ꯃꯌꯥꯝ꯫ Thank you.